ꯐ꯭ꯔꯦꯟꯁ, ꯃꯌꯥꯝꯒꯤꯗꯃꯛꯇ ꯑꯩ ꯍꯜꯂꯒ ꯑꯅꯧꯕ ꯚꯤꯗꯤꯑꯣ ꯑꯃ ꯄꯨꯔꯒ ꯂꯥꯛꯆꯔꯤ꯫ ꯉꯁꯤꯒꯤ ꯚꯤꯗꯤꯑꯣꯁꯤꯗꯤ ꯑꯩꯈꯣꯏ ꯐꯣꯟꯁꯤꯒꯤ ꯃꯇꯥꯡꯗ ꯌꯥꯝꯅ ꯀꯥꯟꯅꯒꯗꯕ ꯀꯣꯗ ꯑꯅꯤ ꯑꯍꯨꯝꯗꯪ ꯑꯩ ꯃꯌꯥꯝꯗ ꯁꯤꯌꯔ ꯇꯧꯖꯒꯦꯕ꯫ ꯁꯤꯒꯤ ꯀꯣꯗ ꯑꯅꯤ ꯑꯍꯨꯝꯁꯤꯒꯤ ꯀꯥꯟꯅꯕꯁꯤ ꯀꯩꯅꯣ ꯍꯥꯏꯕ ꯃꯇꯝꯗ, ꯀꯅꯥꯒꯨꯝꯕ ꯏꯆꯤꯟ ꯏꯅꯥꯎꯁꯤꯡꯅ ꯑꯩꯈꯣꯏ ꯐꯣꯟ ꯑꯃ ꯁꯦꯀꯦꯟ ꯍꯦꯟ ꯂꯩꯕ ꯃꯇꯝꯗꯅꯦ, ꯁꯤꯒꯤ ꯀꯣꯗ ꯈꯔꯁꯤ ꯅꯝꯃꯒ ꯆꯦꯛ ꯇꯧꯕꯤꯍꯧꯕ꯫ ꯍꯥꯏꯕꯗꯤ ꯁꯤꯒꯤ ꯐꯣꯟꯁꯤ, ꯑꯩꯈꯣꯏꯅ ꯂꯩꯔꯤꯕ ꯐꯣꯟꯁꯤ, ꯍꯥꯏꯗꯤ ꯑꯁꯦꯡꯕ ꯐꯣꯟꯂ, ꯑꯁꯦꯡꯕ ꯍꯥꯏꯕꯗꯤ ꯑꯩꯈꯣꯏ ꯀꯅꯥꯒꯨꯝꯕ ꯑꯃꯗꯒꯤ ꯍꯨꯔꯥꯜꯂꯒ ꯂꯥꯛꯑꯒ, ꯅꯠꯇ꯭ꯔꯒ ꯑꯩꯈꯣꯏꯒꯤ ꯕ꯭ꯂꯦꯛ ꯂꯤꯁꯇ ꯂꯩꯕ ꯐꯣꯟꯂ, ꯃꯥꯡꯍꯧꯕ ꯀꯅꯥꯒꯨꯝꯕ ꯑꯃꯒꯤ ꯇꯥꯍꯧꯕ, ꯅꯠꯇ꯭ꯔꯒ ꯀꯅꯥꯒꯨꯝꯕ ꯍꯨꯔꯥꯜꯂ ꯌꯣꯟꯊꯣꯔꯛꯄ ꯐꯣꯟꯂ ꯍꯥꯏꯕꯗꯨ ꯌꯥꯝ ꯂꯥꯏꯅ ꯈꯪꯕꯤꯕ ꯌꯥꯒꯅꯤ ꯃꯌꯥꯝ꯫ ꯑꯗꯨ ꯈꯪꯃꯤꯟꯅꯁꯦꯕ꯫ ꯀꯩꯒꯨꯝꯕ ꯑꯩꯈꯣꯏꯅ ꯑꯋꯥꯐꯝꯗ ꯇꯥꯅꯤꯡꯗꯕ ꯇꯥꯔꯦ, ꯑꯩꯈꯣꯏꯅ ꯀꯅꯥꯒꯨꯝꯕ ꯑꯃꯗꯒꯤ ꯁꯦꯀꯦꯟ ꯍꯦꯟ ꯐꯣꯟ ꯂꯩꯕ ꯃꯇꯝꯗ ꯌꯥꯝ ꯍꯣꯡꯅ ꯅꯠꯇ꯭ꯔꯒ ꯂꯩꯕ ꯃꯇꯝꯗꯅ ꯌꯥꯝ ꯂꯥꯏꯅ ꯌꯦꯡꯕꯤꯕ ꯌꯥꯒꯅꯦꯕ, ꯁꯤꯒꯤ ꯀꯣꯗ ꯑꯅꯤ ꯑꯍꯨꯝꯁꯤ ꯅꯝꯂꯒ ꯃꯌꯥꯝ꯫ ꯑꯗꯨ ꯀꯔꯝꯕꯅ ꯌꯦꯡꯒꯅꯤ ꯍꯥꯏꯗꯨꯒ ꯁꯤꯒꯤ ꯚꯤꯗꯤꯑꯣꯁꯤꯗ ꯑꯩ ꯈꯪꯍꯟꯖꯒꯦ꯫ ꯚꯤꯗꯤꯑꯣꯁꯤ ꯂꯣꯏꯐꯥꯎꯇ ꯌꯦꯡꯕꯤꯌꯨ, ꯃꯔꯛꯇ ꯁ꯭ꯀꯤꯞ ꯇꯧꯕꯤꯒꯅꯨ꯫ ꯌꯥꯝꯅ ꯁꯥꯡꯂꯣꯏ ꯃꯌꯥꯝ, ꯁꯨꯞꯅꯇꯪꯒꯤ ꯃꯤꯅꯤꯠ 2-3ꯒꯤ ꯋꯥꯔꯤꯅꯤ꯫ ꯑꯗꯨꯅ ꯚꯤꯗꯤꯑꯣꯁꯤ ꯁ꯭ꯀꯤꯞ ꯇꯧꯕꯤꯗꯕꯤꯗ ꯂꯣꯏꯐꯥꯎꯇ ꯌꯦꯡꯕꯤꯌꯨ꯫ ꯑꯗꯨꯗꯤ ꯃꯌꯥꯝ, ꯉꯁꯤꯒꯤ ꯚꯤꯗꯤꯑꯣꯁꯤ ꯍꯧꯔꯁꯤ꯫ ꯍꯧꯗ꯭ꯔꯤꯉꯩ ꯃꯃꯥꯡꯗ ꯌꯦꯡꯕꯤꯔꯤꯕ ꯏꯆꯤꯟ ꯏꯅꯥꯎ ꯄꯨꯝꯅꯃꯛꯇ ꯔꯤꯀ꯭ꯋꯦꯁ ꯑꯝꯇ ꯇꯧꯖꯒꯦ, ꯆꯦꯅꯦꯜꯁꯤꯕꯨ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯄ꯭ꯂꯤꯖ ꯍꯧꯖꯤꯛꯃꯛ ꯁꯕꯁꯀ꯭ꯔꯥꯏꯕ ꯇꯧꯕꯤꯌꯨ, ꯕꯦꯜ ꯑꯥꯏꯀꯟꯗ ꯑꯃ ꯑꯣꯜꯗ ꯊꯝꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ ꯑꯃꯁꯨꯡ ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ ꯃꯌꯥꯝ꯫ ꯌꯥꯔꯤꯃꯈꯩ ꯚꯤꯗꯤꯑꯣꯁꯤꯕꯨ ꯁꯤꯌꯔ ꯇꯧꯕꯤꯌꯨ, ꯃꯌꯥꯝꯗꯁꯨ ꯈꯪꯍꯟꯕꯤꯌꯨ꯫ ꯑꯋꯥꯐꯝꯗ ꯇꯥꯗ꯭ꯔꯤꯉꯩꯗꯃꯛꯇ ꯀꯅꯥꯒꯨꯝꯕ ꯑꯃꯅ ꯁꯦꯀꯦꯟ ꯍꯦꯟ ꯐꯣꯟ ꯂꯩꯕ ꯃꯇꯝꯗ ꯁꯤꯒꯤ ꯃꯑꯣꯡꯁꯤ ꯇ꯭ꯔꯥꯏ ꯇꯧꯕꯤꯌꯣꯕ ꯃꯌꯥꯝ, ꯌꯥꯝ ꯀꯥꯟꯅꯒꯅꯤ꯫ ꯑꯗꯨꯒꯤꯗꯃꯛꯇ ꯏꯆꯤꯟ ꯏꯅꯥꯎ ꯄꯨꯝꯅꯃꯛꯅ ꯑꯍꯥꯟꯕ ꯗꯥꯏꯜ ꯄꯦꯗꯁꯤ ꯑꯣꯄꯟ ꯇꯧꯕꯤꯔꯣ꯫ ꯑꯣꯄꯟ ꯇꯧꯔꯕ ꯃꯇꯨꯡ ꯁꯤ ꯀꯤꯄꯦꯗꯁꯤ ꯆꯪꯕꯤꯔꯣ꯫ ꯑꯗꯨ ꯁꯤꯗ ꯅꯝꯕꯔ ꯑꯃ ꯅꯝꯕ ꯃꯊꯧ ꯇꯥꯒꯅꯦꯕ, *#06#ꯁꯤ ꯅꯝꯕꯤꯌꯣꯕ꯫ ꯑꯗꯨꯗ ꯁꯤꯗ ꯃꯥꯒꯤ ꯐꯣꯟꯁꯤꯒꯤ ꯑꯩꯈꯣꯏꯒꯤ ꯑꯗꯨꯝ ꯕꯣꯛꯁꯇꯁꯨ ꯎꯕꯤ ꯐꯪꯒꯅꯤ ꯁꯤꯒꯤ ꯅꯝꯕꯔꯁꯤ ꯃꯌꯥꯝ, IMEI number ꯍꯥꯏꯁꯤ꯫ ꯁꯤꯒꯤ ꯅꯝꯕꯔꯁꯤ ꯌꯥꯝꯅ ꯏꯝꯄꯣꯔꯇꯦꯟ ꯑꯣꯏꯕ ꯅꯝꯕꯔꯅꯤ꯫ ꯑꯗꯨ ꯁꯤ ꯅꯈꯣꯏꯒꯤ ꯐꯣꯟꯒꯤ ꯕꯣꯛꯁꯇꯁꯨ ꯌꯥꯎꯔꯝꯒꯅꯤ ꯃꯌꯥꯝ꯫ ꯑꯗꯨ ꯁꯤꯗ ꯑꯗꯨꯝ ꯏꯁꯥꯅ ꯁꯤꯒꯤ ꯍꯧꯖꯤꯛꯀꯤ ꯅꯝꯕꯔꯗꯨ ꯅꯝꯃ ꯑꯗꯨꯝ ꯌꯦꯡꯕꯤꯌꯣꯕ꯫ ꯑꯩ ꯍꯜꯂꯒ ꯌꯦꯡꯍꯟꯖꯒꯦ, *#06#ꯁꯤ ꯅꯝꯃꯣꯕ꯫ ꯑꯗꯨ ꯁꯤꯒꯤ ꯅꯝꯕꯔꯁꯤ ꯊꯣꯛꯂꯛꯑꯅꯤ ꯃꯌꯥꯝ, IMEI ꯅꯝꯕꯔꯁꯤ꯫ ꯑꯗꯨ ꯁꯤꯗ ꯂꯣꯡ ꯄ꯭ꯔꯦꯁ ꯇꯧꯕꯤꯔꯣ, ꯑꯗꯨ ꯁꯤ ꯀꯣꯄꯤ ꯇꯧꯕꯤꯔꯣ꯫ ꯁꯤ ꯂꯣꯏꯔꯦ ꯃꯌꯥꯝ꯫ ꯑꯗꯨꯒ ꯁꯤ ꯃꯇꯨꯡꯗ ꯑꯩꯈꯣꯏꯅ ꯑꯩꯈꯣꯏꯒꯤ ꯃꯦꯁꯦꯖ ꯕꯣꯛꯁꯇ ꯆꯪꯕꯤꯔꯣꯕ꯫ ꯑꯗꯨ ꯁꯤꯗ ꯅꯈꯣꯏꯅ ꯃꯦꯁꯦꯖ ꯑꯃ ꯏꯕ ꯃꯊꯧ ꯇꯥꯒꯅꯤ ꯃꯌꯥꯝ꯫ ꯑꯗꯨ ꯃꯦꯁꯦꯖꯇꯣ ꯏꯔ ꯃꯇꯨꯡꯗ ꯁꯤꯒꯤ ꯅꯝꯕꯔ 14422ꯁꯤ ꯃꯌꯥꯝ ꯑꯩ ꯊꯥꯔꯒ ꯌꯦꯡꯍꯟꯖꯒꯦ꯫ ꯑꯗꯨꯒꯤꯗꯃꯛꯇ ꯁꯤꯗ ꯅꯝꯃꯒꯦꯀꯣ ꯃꯌꯥꯝ꯫ ꯑꯗꯨ ꯁꯤꯗ ꯍꯧꯖꯤꯛꯀꯤ 14422 ꯍꯥꯏꯕ ꯅꯝꯕꯔꯁꯤ ꯃꯌꯥꯝꯅ ꯅꯝꯕꯤꯔꯣ꯫ ꯁꯤ ꯅꯝꯕꯔꯁꯤ ꯊꯥꯗꯧꯔꯤꯃꯦꯕ ꯃꯌꯥꯝ꯫ ꯑꯗꯨ ꯑꯩꯈꯣꯏꯒꯤ ꯐꯣꯟꯁꯤ ꯍꯨꯔꯥꯟꯕ ꯐꯣꯟꯂꯥ ꯅꯠꯇ꯭ꯔꯒꯅ ꯕ꯭ꯂꯦꯛ ꯂꯤꯁꯇ ꯂꯩꯕ ꯐꯣꯟꯂꯥ ꯍꯥꯏꯕꯗꯨ ꯑꯩꯈꯣꯏꯅ ꯈꯪꯒꯗꯧꯔꯤꯃꯦ ꯃꯌꯥꯝ, ꯍꯨꯔꯥꯟꯕ ꯐꯣꯟꯂꯥ ꯅꯠꯇꯕ꯭ꯔꯥ ꯍꯥꯏꯕꯗꯨ꯫ ꯑꯗꯨꯒꯤꯗꯃꯛꯇ ꯃꯌꯥꯝꯅ ꯁꯤꯗ ꯀꯩ ꯏꯒꯅꯤ ꯃꯌꯥꯝ? KYM ꯁꯤ ꯏꯔꯣ, ꯑꯗꯨ ꯁ꯭ꯄꯦꯁ ꯄꯤꯔꯣ, ꯑꯗꯨ ꯑꯩꯈꯣꯏꯅ ꯍꯧꯖꯤꯛꯀꯤ IMEI number copy ꯇꯧꯔꯛꯈꯤꯕꯗꯨ ꯃꯌꯥꯝ ꯁꯤꯗ ꯄꯦꯁ ꯇꯧꯕꯤꯔꯣꯕ ꯃꯌꯥꯝ꯫ ꯑꯗꯨ ꯁꯤꯗ ꯑꯩꯅ ꯇꯧꯔꯤꯕ ꯃꯑꯣꯡꯁꯤꯗ ꯃꯌꯥꯝꯅ ꯁꯨꯝꯅ ꯑꯗꯨꯝ ꯇꯧꯕꯤꯌꯣꯕ꯫ ꯁꯨꯃꯥꯏꯅ ꯇꯧꯕꯤꯔꯣ꯫ ꯁꯦꯝ ꯁꯨꯃꯥꯏꯅ ꯇꯧꯔ ꯃꯇꯨꯡꯗ ꯁꯤꯗ ꯃꯦꯁꯦꯖ ꯊꯥꯕꯤꯔꯣꯕ ꯃꯌꯥꯝꯗ꯫ ꯁꯤꯗ ꯊꯥꯔ ꯃꯇꯨꯡꯗ ꯌꯦꯡꯉꯣ, ꯑꯩꯈꯣꯏꯅ ꯁꯦꯀꯦꯟ ꯈꯔꯗ ꯈꯪꯕ ꯉꯝꯒꯅꯤ ꯑꯩꯈꯣꯏꯒꯤ ꯐꯣꯟꯁꯤ ꯍꯨꯔꯥꯟꯕ ꯐꯣꯟꯂ ꯅꯠꯇ꯭ꯔ ꯕ꯭ꯂꯦꯛ ꯂꯤꯁꯇ ꯂꯩꯕ ꯐꯣꯟꯂ ꯍꯥꯏꯕꯗꯣ꯫ ꯁꯨꯃꯥꯏꯅ ꯌꯥꯝ ꯂꯥꯏꯅ ꯈꯪꯕ ꯌꯥꯒꯅꯤ ꯃꯌꯥꯝ꯫ ꯁꯤ ꯑꯩ ꯃꯌꯥꯝꯗ ꯈꯪꯅꯉꯥꯏꯒꯤꯗꯃꯛꯇ ꯇꯥꯛꯆꯕꯅꯤ꯫ ꯑꯗꯨ ꯃꯌꯥꯝ ꯌꯦꯡꯕꯤꯌꯨ, ꯚꯤꯗꯤꯑꯣꯁꯤ ꯂꯣꯏꯐꯥꯎꯇ ꯌꯦꯡꯕꯤꯌꯨ ꯃꯌꯥꯝ꯫ ꯑꯗꯨ ꯏꯆꯤꯟ ꯏꯅꯥꯎ ꯃꯌꯥꯝꯅ ꯅꯈꯣꯏꯅ ꯁꯨꯃꯥꯏꯅ ꯊꯥꯔ ꯃꯇꯨꯡꯗꯅꯦ, ꯀꯩꯒꯨꯝꯕ ꯅꯈꯣꯏꯒꯤ ꯐꯣꯟꯁꯤ ꯑꯩꯈꯣꯏꯒꯤ ꯍꯨꯔꯥꯟꯕ ꯐꯣꯟ ꯅꯠꯇ꯭ꯔꯒ ꯃꯥꯡꯍꯧꯕ ꯇꯥꯍꯧꯕ ꯀꯅꯥꯒꯨꯝꯕ ꯑꯃꯒꯤ, ꯑꯗꯨꯒ ꯀꯅꯥꯒꯨꯝꯕ ꯑꯃꯅ ꯌꯣꯟꯊꯣꯔꯛꯄ ꯑꯣꯏꯔꯒꯗꯤ, ꯕ꯭ꯂꯦꯛ ꯂꯤꯁꯇ ꯂꯩꯕ ꯐꯣꯟ ꯑꯣꯏꯔꯒꯗꯤ, ꯁꯤꯗ ꯏꯁꯀ꯭ꯔꯤꯟꯗ ꯎꯕꯤꯔꯤꯁꯤ ꯌꯦꯡꯉꯨ, ꯃꯌꯥꯝꯅ ꯎꯕꯤꯔꯝꯒꯅꯤ꯫ ꯁꯤꯗ ꯍꯧꯖꯤꯛꯀꯤꯁꯤ KYM ꯊꯥꯔ ꯃꯇꯨꯡꯗ, IMEI ꯁꯤ ꯅꯝꯕꯔꯁꯤ ꯅꯝꯃ ꯃꯇꯨꯡꯗ, ꯊꯥꯔ ꯃꯇꯨꯡꯗ, ꯁꯤꯗ ꯑꯩꯈꯣꯏꯅ ꯊꯥꯈꯤꯕ ꯅꯝꯕꯔꯗꯨꯗ ꯑꯗꯨꯝ ꯌꯦꯡꯉꯨ, ꯃꯥꯒꯤ ꯁ꯭ꯇꯦꯇꯁꯁꯤ IMEI is blacklist ꯍꯥꯏꯔꯦꯀꯣ ꯃꯌꯥꯝ꯫ ꯁꯤ ꯕ꯭ꯂꯦꯛ ꯂꯤꯁꯇ ꯂꯩꯕ ꯐꯣꯟꯅꯦꯕ ꯃꯌꯥꯝ꯫ ꯁꯨꯃꯥꯏꯅ ꯅꯈꯣꯏꯁꯨ ꯈꯪꯕ ꯌꯥꯒꯅꯤ, ꯀꯅꯥꯒꯨꯝꯕ ꯑꯃꯗꯒꯤ ꯐꯣꯟ ꯂꯩꯕ ꯃꯇꯝꯗ ꯁꯨꯃꯥꯏꯅ ꯆꯦꯛ ꯇꯧꯕꯤꯌꯨ꯫ ꯅꯈꯣꯏꯁꯨ ꯑꯋꯥꯐꯝꯗ ꯇꯥꯅꯤꯡꯗꯕ ꯇꯥꯔꯒꯗꯤ ꯁꯤꯒꯤ ꯚꯤꯗꯤꯑꯣꯁꯤ ꯃꯌꯥꯝꯒꯤꯗꯃꯛꯇ ꯌꯥꯝꯅ ꯀꯥꯟꯅꯒꯅꯤ꯫ ꯌꯥꯔꯤꯕ ꯃꯈꯩ ꯃꯌꯥꯝꯗꯨꯁꯨ ꯈꯪꯍꯟꯕꯤꯌꯨ, ꯁꯤꯌꯔ ꯇꯧꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ ꯑꯃꯁꯨꯡ ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ ꯃꯌꯥꯝ꯫ ꯑꯗꯨꯗꯤ ꯃꯌꯥꯝ, ꯉꯁꯤꯒꯤ ꯚꯤꯗꯤꯑꯣꯁꯤ ꯁ꯭ꯋꯥꯏꯗ ꯂꯣꯏꯁꯤꯟꯃꯤꯟꯅꯁꯤ꯫ ꯃꯇꯨꯡ ꯑꯃꯨꯛꯀꯤ ꯚꯤꯗꯤꯑꯣ ꯉꯥꯏꯃꯤꯟꯅꯁꯤ꯫ Good bye.